Lâu. Mabung Ahumgi Machan thôi. Dadah, nang ay
ꯅꯅꯥꯛꯇ ꯁꯣꯏꯗꯅ ꯂꯥꯛꯀꯅꯤ ꯍꯥꯏꯕ ꯑꯩ ꯈꯪꯉꯦ ꯊꯃꯣꯏ ꯀꯟꯕꯤ ꯁꯥꯗꯨꯅ ꯑꯩꯅ ꯉꯁꯤ ꯐꯥꯎꯕ ꯗꯗꯥꯒꯤ ꯅꯨꯡꯁꯤ ꯃꯩꯆꯥꯛꯇꯣ ꯋꯥꯅ ꯈꯥꯡꯖꯔꯤꯕꯅꯦ ꯗꯗꯥꯅ ꯅꯆꯜꯕꯨ ꯀꯌꯥꯒꯤ ꯃꯇꯤꯛ ꯅꯨꯡꯁꯤꯖꯩ ꯍꯥꯏꯕ ꯑꯩ ꯂꯣꯏꯅ ꯈꯪꯉꯤ ꯗꯗꯥ ꯅꯪꯅ ꯅꯨꯡꯇꯤ ꯅꯨꯃꯤꯠ ꯈꯨꯗꯤꯡꯒꯤ ꯑꯩꯕꯨ ꯎꯅꯕ ꯂꯥꯛꯈꯤꯕꯗꯣ ꯑꯩ ꯂꯣꯏꯅ ꯈꯪꯉꯤ ꯊꯣꯏ, ꯅꯪꯅ ꯑꯩꯕꯨ ꯑꯁꯨꯛꯀꯤ ꯃꯇꯤꯛ ꯅꯨꯡꯁꯤꯕꯤꯔꯝꯕꯁꯦ ꯑꯩ ꯍꯥꯏꯅꯤꯡꯉꯥꯏ ꯂꯩꯇꯅ ꯄꯦꯜꯂꯦ꯫ ꯗꯗꯥ ꯅꯪ ꯆꯠꯂꯣ ꯑꯩꯈꯣꯏ ꯇꯥꯆꯧ ꯍꯣꯏ ꯂꯥꯛꯑꯗꯤ ꯐꯖꯔꯔꯣꯏꯌꯦ꯫ ꯑꯩ ꯅꯪꯕꯨ ꯊꯥꯗꯣꯛꯄ ꯆꯠꯄ ꯉꯝꯃꯣꯏꯌꯦ꯫ ꯗꯗꯥ ꯑꯩ ꯈꯪꯉꯦ ꯅꯆꯜꯕꯨ ꯗꯗꯥꯅ ꯊꯃꯣꯏ ꯁꯦꯡꯅ ꯅꯨꯡꯁꯤ ꯍꯥꯏꯕ ꯑꯩꯁꯨ ꯈꯪꯉꯦ ꯑꯗꯨꯕꯨ ꯄꯟꯊꯨꯡꯒꯤ ꯅꯨꯡꯁꯤꯕꯗꯨꯗꯤ ꯅꯠꯇꯦ꯫ ꯊꯣꯏ, ꯀꯩꯅꯣ ꯍꯥꯏꯗꯨꯕꯣ? ꯗꯗꯥ ꯃꯊꯪꯒꯤ ꯃꯄꯣꯛ ꯍꯥꯏꯕꯗꯨꯅ ꯂꯩꯔꯝꯂꯕꯗꯤ ꯑꯩ ꯗꯗꯥꯕꯨ ꯍꯥꯏꯖꯔꯝꯒꯦꯀꯣ꯫ ꯊꯣꯏ, ꯅꯪ ꯀꯞꯀꯅꯨ꯫ ꯅꯪꯅ ꯀꯞꯄꯨꯔꯒ ꯑꯩꯒꯤ ꯊꯃꯣꯏꯁꯦ ꯄꯨꯕ ꯉꯝꯗꯤꯌꯦ꯫ ꯗꯗꯥ ꯅꯆꯜꯕꯨ ꯊꯃꯣꯏ ꯁꯦꯡꯅ ꯅꯨꯡꯁꯤꯕꯤꯔꯕꯗꯤ ꯅꯆꯜꯅ ꯍꯔꯥꯎ ꯍꯔꯥꯎꯅ ꯍꯥꯏꯖꯔꯤꯁꯦ ꯌꯥꯕꯤꯌꯨ꯫ ꯊꯨꯡꯅꯕ ꯈꯛꯇꯅ ꯑꯁꯦꯡꯕ ꯅꯨꯡꯁꯤꯕ ꯅꯠꯇꯤꯌꯦ꯫ ꯅꯪ ꯆꯠꯂꯣ ꯗꯗꯥ, ꯅꯪ ꯆꯠꯂꯣ ꯗꯗꯥ, ꯅꯪ ꯆꯠꯂꯣ, ꯅꯪ ꯆꯠꯂꯣ꯫ ꯗꯗꯥ I love you. ꯊꯣꯏ, ꯑꯩꯁꯨ ꯅꯪꯕꯨ ꯅꯨꯡꯁꯤꯌꯦ꯫